ꯑꯍꯥꯟꯕꯃꯛꯇ ꯆꯦꯅꯦꯜ ꯑꯁꯤ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯀꯪꯂꯩꯄꯥꯛ ꯚ꯭ꯌꯨꯒꯤ ꯃꯥꯏꯀꯩ ꯇꯥꯝꯅ ꯑꯣꯛꯆꯔꯤ꯫ ꯉꯁꯤꯁꯨ ꯃꯤꯌꯥꯝꯒꯤꯗꯃꯛ ꯑꯅꯧꯕ ꯚꯤꯗꯤꯑꯣ ꯑꯃ ꯄꯨꯗꯨꯅ ꯂꯥꯛꯆꯔꯤ꯫ ꯃꯌꯥꯝ ꯉꯁꯤꯒꯤ ꯚꯤꯗꯤꯑꯣꯁꯤꯗꯤ ꯐꯨꯡꯒꯥ ꯋꯥꯔꯤꯅꯤ꯫ ꯋꯥꯔꯤꯁꯤꯒꯤ ꯃꯃꯤꯡꯅ ꯂꯝꯕꯣꯏꯕꯅ ꯑꯣꯟꯕ ꯁꯅꯥ ꯈꯧꯖꯥꯎ ꯍꯥꯏꯅ ꯊꯣꯟꯕꯤꯔꯝꯃꯤ ꯑꯏꯕꯁꯤꯅ ꯃꯌꯥꯝ꯫ ꯑꯗꯨꯗꯤ ꯃꯌꯥꯝ ꯍꯧꯖꯤꯛ ꯋꯥꯔꯤ ꯍꯧꯖꯔꯛꯂꯒꯦ꯫ ꯊꯥꯏꯅ ꯃꯃꯥꯡꯉꯩꯗ ꯈꯨꯡꯒꯪ ꯑꯃꯗ ꯂꯥꯏ ꯌꯥꯝꯅ ꯅꯤꯡꯖꯕ ꯊꯃꯣꯏ ꯁꯦꯡꯕ ꯂꯥꯏꯔꯕ ꯅꯨꯄꯥ ꯑꯃ ꯂꯩꯔꯝꯃꯤ꯫ ꯃꯍꯥꯛ ꯌꯥꯝꯅ ꯂꯥꯏꯔꯕꯅ ꯃꯥꯒꯤ ꯅꯨꯄꯤ ꯑꯃꯗꯤ ꯃꯆꯥꯁꯤꯡꯕꯨ ꯅꯤꯡꯊꯤꯅ ꯄꯤꯖ ꯄꯤꯊꯛ ꯇꯧꯕ ꯉꯝꯂꯝꯗꯦ꯫ ꯃꯔꯝ ꯑꯗꯨꯅ ꯃꯥꯒꯤ ꯅꯨꯄꯤ ꯑꯃꯗꯤ ꯃꯆꯥꯁꯤꯡꯅ ꯌꯥꯝꯅ ꯁꯥꯎꯔꯝꯃꯤ꯫ ꯃꯌꯥꯝꯗꯨꯅ ꯅꯍꯥꯛꯅ ꯂꯥꯏ ꯅꯤꯡꯂꯤꯕꯅꯤ ꯍꯥꯏꯅ ꯂꯥꯏ ꯅꯤꯡꯂꯤꯉꯩꯗ ꯑꯩꯈꯣꯏ ꯄꯨꯝꯅꯃꯛ ꯆꯔꯥ ꯍꯦꯟꯗꯨꯅ ꯁꯤꯕ ꯇꯥꯔꯦ, ꯑꯗꯨꯅ ꯂꯥꯏ ꯅꯤꯡꯕ ꯇꯣꯛꯂꯣ ꯍꯥꯏꯅ ꯌꯥꯝꯅ ꯀꯟꯅ ꯆꯩꯗꯨꯅ ꯂꯥꯏ ꯅꯤꯡꯕ ꯊꯤꯡꯂꯝꯃꯤ꯫ ꯑꯗꯨꯕꯨ ꯂꯥꯏꯔꯕ ꯅꯨꯄꯥ ꯑꯗꯨꯅꯗꯤ ꯂꯥꯏ ꯅꯤꯡꯕ ꯇꯣꯛꯎ ꯍꯥꯏꯕ ꯈꯛ ꯌꯥꯔꯝꯗꯦ꯫ ꯑꯗꯨꯗꯒꯤꯗꯤ ꯃꯥꯒꯤ ꯅꯨꯄꯤ ꯑꯃꯗꯤ ꯃꯆꯥꯁꯤꯡꯅ ꯂꯥꯏꯅꯤꯡꯕ ꯅꯨꯄꯥ ꯑꯗꯨ ꯃꯊꯟꯇ ꯆꯥꯖꯔꯣ ꯍꯥꯏꯗꯨꯅ ꯇꯥꯟꯊꯣꯛꯄꯤꯔꯦ꯫ ꯃꯇꯝ ꯈꯔ ꯂꯩꯔꯒ ꯂꯥꯏꯔꯕ ꯂꯥꯏꯅꯤꯡꯕ ꯅꯨꯄꯥ ꯑꯗꯨ ꯌꯥꯝꯅ ꯀꯟꯅ ꯅꯥꯔꯝꯃꯤ꯫ ꯑꯗꯨꯅ ꯆꯥꯅꯤꯡꯉꯥꯏ ꯊꯛꯅꯤꯡꯉꯥꯏ ꯀꯔꯤꯃꯠꯇ ꯂꯩꯇꯗꯨꯅ ꯐꯃꯨꯡꯗ ꯇꯥꯗꯨꯅ ꯂꯩꯔꯝꯃꯤ꯫ ꯑꯗꯨꯕꯨ ꯅꯨꯄꯥ ꯑꯗꯨꯅ ꯃꯆꯤꯟꯗ ꯂꯥꯏꯒꯤ ꯃꯤꯡꯈꯩꯔꯣꯜ ꯁꯣꯟꯕꯗꯤ ꯈꯛ ꯂꯦꯞꯂꯝꯗꯦ꯫ ꯂꯥꯏꯔꯕ ꯅꯨꯄా ꯑꯗꯨꯅ ꯌꯥꯝꯅ ꯋꯥꯅ ꯀꯔꯤꯒꯨꯝꯕ ꯑꯃꯠꯇ ꯆꯥ ꯊꯛꯇꯅ ꯅꯥꯗꯨꯅ ꯂꯩꯔꯕ ꯑꯗꯨ ꯐꯥꯎꯕ ꯂꯥꯏ ꯅꯤꯡꯗꯨꯅ ꯑꯗꯨꯃꯛ ꯂꯩꯔꯦ ꯍꯥꯏꯅ ꯁꯥꯎꯕꯗꯒꯤ ꯃꯥꯒꯤ ꯅꯨꯄꯤ ꯑꯃꯗꯤ ꯃꯆꯥꯁꯤꯡꯅꯁꯨ ꯍꯟꯅ ꯐꯥꯎꯕ ꯌꯦꯡꯕꯤꯈꯤꯗ꯭ꯔꯦ꯫ ꯂꯥꯏꯅꯤꯡꯕ ꯅꯨꯄꯥꯗꯨ ꯋꯥꯕꯅ ꯈꯝ ꯊꯦꯡꯂꯝꯃꯤ꯫ ꯁꯤꯕꯒꯤ ꯇꯟꯖꯥꯗꯨ ꯉꯥꯏꯔꯗꯨꯅ ꯂꯩꯔꯝꯃꯤ꯫ ꯅꯣꯡꯃꯗꯤ ꯃꯍꯥꯛꯅ ꯂꯥꯏꯕꯨ ꯈꯨꯔꯨꯝꯖꯔꯗꯨꯅ ꯉꯁꯤ ꯑꯍꯤꯡ ꯑꯁꯤꯗꯗꯤ ꯅꯅꯥꯏ ꯑꯩꯕꯨ ꯂꯧꯁꯤꯟꯕꯤꯔꯣ, ꯁꯤꯖꯔꯒꯦ ꯍꯥꯏꯅ ꯊꯧꯅꯤꯖꯔꯒ ꯇꯨꯝꯈꯤꯔꯝꯃꯤ꯫ ꯃꯍꯥꯛꯅ ꯇꯨꯝꯊꯕ ꯏꯀꯨꯏ ꯀꯨꯏꯗꯅ ꯃꯃꯪ ꯑꯗꯨꯗ ꯂꯝꯕꯣꯏꯕ ꯑꯃ ꯂꯥꯛꯂꯒ ꯍꯥꯏꯔꯛꯏ, "ꯍꯦ ꯅꯨꯄꯥ, ꯅꯍꯥꯛ ꯂꯥꯏ ꯅꯤꯡꯕ ꯀꯥꯎꯒꯅꯨ꯫ ꯅꯍꯥꯛꯀꯤ ꯅꯨꯄꯤ ꯑꯃꯗꯤ ꯅꯆꯥꯁꯤꯡꯅ ꯅꯪꯕꯨ ꯏꯟꯊꯣꯛꯂꯕꯁꯨ ꯂꯥꯏꯔꯦꯝꯕꯤꯅꯗꯤ ꯅꯪꯕꯨ ꯊꯧꯖꯥꯟꯕꯤꯔꯤꯕꯅꯤ꯫ ꯅꯍꯥꯛꯅ ꯂꯥꯏꯕꯨ ꯅꯤꯡꯖꯕꯒꯤ ꯃꯍꯩ ꯑꯣꯏꯅ ꯅꯪꯉꯣꯟꯗ ꯁꯦꯜꯒꯤ ꯂꯥꯏꯔꯦꯝꯕꯤꯅ ꯁꯅꯥ ꯂꯨꯄꯥ ꯈꯧꯖꯥꯎ ꯑꯃ ꯄꯤꯔꯕꯅꯤ꯫ ꯄꯥꯎꯁꯤ ꯇꯝꯅꯕ ꯑꯩꯍꯥꯛꯄꯨ ꯂꯝꯕꯣꯏꯕ ꯑꯃꯒꯤ ꯁꯛꯇꯝ ꯂꯧꯍꯟꯗꯨꯅ ꯅꯪꯒꯤ ꯃꯪꯂꯥꯟꯗ ꯊꯥꯔꯛꯂꯤꯕꯅꯤ꯫ ꯑꯩꯍꯥꯛ ꯁꯅꯥ ꯂꯨꯄꯥꯅ ꯊꯟꯅ ꯌꯥꯎꯔꯕ ꯈꯧꯖꯥꯎ ꯑꯣꯟꯗꯨꯅ ꯍꯌꯦꯡ ꯑꯌꯨꯛ ꯑꯉꯟꯕꯗ ꯑꯩꯍꯥꯛꯅ ꯂꯝꯕꯣꯏꯕ ꯑꯃꯒꯤ ꯁꯛꯇꯝ ꯂꯧꯔꯗꯨꯅ ꯅꯪꯒꯤ ꯅꯌꯨꯝꯗ ꯂꯥꯛꯀꯅꯤ꯫ ꯃꯇꯝ ꯑꯗꯨꯗ ꯅꯪꯅ ꯑꯩꯕꯨ ꯍꯦꯛ ꯎꯕꯒ ꯋꯥ ꯑꯃꯠꯇ ꯉꯥꯡꯗꯅ ꯑꯩꯒꯤ ꯀꯣꯛꯀ ꯁꯩꯇꯨꯞ ꯑꯃꯅ ꯌꯥꯝꯅ ꯀꯟꯅ ꯊꯣꯝꯗꯨꯅ ꯍꯥꯠꯇꯣꯛꯀꯗꯕꯅꯤ꯫ ꯑꯩꯅ ꯍꯦꯛ ꯁꯤꯕꯒ ꯈꯨꯗꯛꯇ ꯁꯅꯥ ꯂꯨꯄꯥꯒꯤ ꯈꯧꯖꯥꯎ ꯑꯃ ꯑꯣꯜꯂꯛꯀꯅꯤ꯫ ꯃꯗꯨ ꯂꯧꯔꯒ ꯅꯍꯥꯛꯀꯤ ꯑꯋꯥꯕ ꯀꯣꯛꯆꯗꯨꯅ ꯅꯨꯡꯉꯥꯏꯅ ꯍꯤꯡꯖꯔꯣ꯫ ꯊꯧꯗꯣꯛ ꯑꯁꯤ ꯃꯤ ꯑꯃꯠꯇꯗ ꯈꯪꯍꯟꯕꯗꯤ ꯌꯥꯗꯦ." ꯋꯥꯐꯝꯁꯤ ꯍꯥꯏꯔꯝꯂꯒ ꯂꯝꯕꯣꯏꯕ ꯅꯨꯄꯥꯗꯨ ꯃꯥꯡꯈꯤꯔꯝꯃꯤ꯫ ꯑꯗꯨꯒ ꯂꯥꯏꯔꯕ ꯅꯨꯄꯥꯗꯨꯁꯨ ꯃꯤꯀꯞ ꯈꯪꯊꯣꯛ ꯊꯣꯛꯂꯛꯂꯝꯃꯤ꯫ ꯑꯗꯨꯗꯒꯤꯗꯤ ꯃꯪꯒꯤ ꯋꯥꯔꯤ ꯑꯗꯨ ꯅꯤꯡꯁꯤꯡꯗꯨꯅ ꯑꯍꯤꯡ ꯇꯨꯝꯗꯅ ꯅꯣꯡꯉꯥꯟꯕ ꯉꯥꯏꯗꯨꯅ ꯂꯩꯈ꯭ꯔꯦ꯫ ꯅꯣꯡꯉꯥꯜꯂꯒ ꯃꯍꯥꯛꯅ ꯃꯉꯣꯟꯗ ꯃꯪꯒꯤ ꯋꯥꯔꯤꯁꯤꯡ ꯑꯗꯨ ꯅꯤꯡꯁꯤꯡꯗꯨꯅ ꯂꯩꯔꯤꯉꯩꯗ ꯂꯝꯕꯣꯏꯕ ꯑꯗꯨ ꯂꯥꯛꯂꯝꯃꯤ꯫ ꯂꯝꯕꯣꯏꯕ ꯑꯗꯨ ꯎꯕꯗ ꯅꯨꯄꯥ ꯑꯗꯨꯅ ꯍꯔꯥꯎꯕꯒ ꯂꯣꯏꯅꯅ ꯆꯩꯇꯨꯞ ꯑꯃ ꯂꯧꯔꯒ ꯂꯝꯕꯣꯏꯕ ꯑꯗꯨꯒꯤ ꯃꯀꯣꯛꯇ ꯊꯣꯝꯂꯝꯃꯤ꯫ ꯈꯨꯗꯛꯇ ꯂꯝꯕꯣꯏꯕ ꯅꯨꯄꯥ ꯑꯗꯨ ꯁꯅꯥ ꯂꯨꯄꯥꯅ ꯄꯤꯛ ꯊꯟꯅ ꯌꯥꯎꯕ ꯑꯆꯧꯕ ꯈꯧꯖꯥꯎ ꯑꯃ ꯑꯣꯟꯈꯤꯔꯝꯃꯤ꯫ ꯊꯧꯗꯣꯛ ꯑꯗꯨ ꯀꯣꯏꯅ ꯆꯥꯛꯅꯤꯕ ꯆꯠꯄ, ꯁꯨꯕ ꯅꯣꯝꯕ ꯌꯥꯝꯅ ꯇꯟꯕ, ꯑꯔꯦꯝ ꯄꯥꯝꯕ ꯅꯨꯄꯥ ꯑꯃꯅ ꯎꯈꯤꯔꯝꯃꯤ꯫ ꯆꯥꯛꯅꯤꯕ ꯑꯗꯨꯒꯤ ꯃꯃꯥꯡꯃꯛꯇꯗ ꯂꯝꯕꯣꯏꯕ ꯑꯃ ꯍꯥꯠꯇꯨꯅ ꯁꯅꯥ ꯂꯨꯄꯥ ꯑꯣꯟꯈꯤꯕ ꯑꯗꯨꯇꯕꯨ ꯅꯤꯡꯁꯤꯡꯂꯗꯨꯅ ꯃꯤꯍꯧꯕꯅ ꯂꯣꯏꯔꯦ꯫ ꯂꯣꯏꯅꯅ ꯆꯥꯛꯅꯤꯕ ꯅꯨꯄꯥꯗꯨꯁꯨ ꯂꯝꯕꯣꯏꯕ ꯃꯌꯥꯝ ꯑꯃ ꯀꯧꯔꯒ ꯆꯩꯇꯨꯞꯅ ꯊꯣꯝꯗꯨꯅ ꯍꯥꯠꯂꯒ ꯁꯅꯥ ꯂꯨꯄꯥ ꯑꯣꯜꯍꯜꯂꯒꯦ꯫ ꯑꯁꯨꯝꯅ ꯇꯧꯔꯕꯗꯤ ꯀꯣꯏꯅ ꯆꯥꯛꯅꯤꯕ ꯆꯠꯇ꯭ꯔꯕꯁꯨ ꯌꯥꯔꯒꯅꯤ ꯈꯜꯂꯗꯨꯅ ꯀꯔꯝꯅ ꯂꯝꯕꯣꯏꯕ ꯀꯧꯔꯨꯒꯅꯤ ꯈꯟꯗꯨꯅ ꯂꯩꯈ꯭ꯔꯦ꯫ ꯅꯣꯡꯃꯗꯤ ꯆꯥꯛꯅꯤꯕ ꯅꯨꯄꯥ ꯑꯗꯨꯅ ꯃꯆꯤꯟꯗ ꯆꯤꯟꯐꯥ ꯄꯨꯕ ꯂꯩꯋꯥ ꯈꯔ ꯁꯣꯜꯂꯗꯨꯅ ꯂꯝꯕꯣꯏꯕꯁꯤꯡꯒꯤ ꯂꯩꯐꯝ ꯂꯥꯏꯁꯪ ꯑꯃꯗ ꯂꯥꯛꯂꯒ ꯂꯝꯕꯣꯏꯕ ꯃꯀꯣꯛ ꯑꯗꯨꯗ ꯍꯥꯏꯔꯛꯏ, "ꯒꯨꯔꯨꯗꯦꯕ, ꯑꯗꯣꯝꯒꯤ ꯅꯅꯥꯏꯁꯤꯡ ꯑꯁꯤꯒ ꯂꯣꯏꯅꯅ ꯑꯩꯍꯥꯛꯀꯤ ꯌꯨꯝꯗ ꯑꯃꯨꯛꯇ ꯂꯥꯛꯄꯤꯌꯨ꯫ ꯑꯩꯍꯥꯛꯀꯤ ꯌꯨꯝꯗ ꯂꯥꯏꯒꯤ ꯑꯣꯏꯕ ꯑꯆꯧꯕ ꯑꯐꯕ ꯑꯔꯤꯕ ꯂꯥꯏꯔꯤꯛ ꯌꯥꯝꯅ ꯂꯩ꯫ ꯂꯥꯏꯔꯤꯛꯁꯤꯡ ꯑꯁꯤ ꯒꯨꯔꯨꯗꯦꯕꯒꯤ ꯃꯐꯝꯗ ꯀꯠꯆꯒꯦ꯫ ꯂꯥꯏꯁꯪꯁꯤꯗ ꯊꯝꯕꯤꯌꯨ." ꯑꯗꯨꯕꯨ ꯂꯝꯕꯣꯏꯕ ꯃꯀꯣꯛ ꯑꯗꯨꯅ ꯍꯥꯏꯔꯛꯏ, "ꯃꯍꯥꯁꯣꯏ, ꯑꯩꯈꯣꯏ ꯂꯝꯕꯣꯏꯕꯁꯤꯡꯗꯤ ꯅꯈꯣꯏꯒꯤ ꯈꯨꯜꯂꯛꯇ ꯂꯩꯕ ꯕꯥꯃꯣꯟꯒꯨꯝꯅ ꯃꯤꯒꯤ ꯌꯨꯝꯗ ꯆꯠꯄ, ꯃꯤꯒꯤ ꯂꯟ ꯊꯨꯝ ꯍꯦꯛꯇ ꯂꯧꯕ ꯌꯥꯗꯦ꯫ ꯑꯗꯨꯅ ꯃꯍꯥꯁꯣꯏꯒꯤ ꯌꯨꯝꯗ ꯂꯥꯛꯄ ꯉꯝꯖꯔꯔꯣꯏ." ꯂꯝꯕꯣꯏꯕ ꯃꯀꯣꯛꯀꯤ ꯋꯥ ꯑꯗꯨ ꯇꯥꯕꯗ ꯆꯥꯛꯅꯤꯕ ꯑꯗꯨꯅ ꯈꯜꯂꯤ, ꯂꯝꯕꯣꯏꯕꯁꯤꯡ ꯑꯁꯤ ꯁꯣꯏꯗꯅ ꯁꯅꯥ ꯂꯨꯄꯥ ꯑꯣꯜꯂꯝꯒꯅꯤ꯫ ꯃꯈꯣꯏꯅ ꯁꯅꯥ ꯂꯨꯄꯥ ꯑꯣꯟꯕ ꯑꯗꯨꯅ ꯃꯤꯒꯤ ꯌꯨꯝꯗ ꯆꯠꯂꯨꯕ ꯃꯇꯝꯗ ꯍꯦꯛ ꯍꯦꯛ ꯍꯥꯠꯇꯣꯛꯄꯤꯔꯝꯒꯅꯤ꯫
madu khangbadagi migi yumda chatpa kiduna khoida salusi haiba yadribani aduna lamboibasing asi upai ama tawduna yumda pudaba yadre haina wakhal tawduna amuksu lamboi muku aduda hairi gurudeba nanai ehakna khurumjaduna haijari aigi yumda amukta lakpiduna laigi oiba dharmagi lariksing adu lausanbiyo ehakna hekta paiba sokpa tawba nuaite gurudebagi matik chaba awamal oina aigi ingkolda horiba haira manamasing kayadu hapsage amuktang lakpiu haina hanna kurumjaduna hajirami adudagidi mamai thangda lamboi muku aduna hayeng ayuk soidana laklage haiduna yabire sakniba aduna lamboibasing laklagani khanduna yamna harauna yumda halakle mathangi ayukta lamboibasing aduna saknibagi yumda laklami sakniba aduna su makutta soba saituk ma pai aduna lamboibasing lakpa ngayin leikirami haina khibagi matung ina lamboibasing ado saknibagi yumda laktuna mangolda hek kakalakpaga makutta paiba saitup aduna lamboibasing adigi makuka tangan tanaduna thomdatpaga lamboiba kharadi sikhirami asiba lamboibasing adu sanalupa amata ondana saknibagi sumangat siduna laibasing adu urubada angakpa amadi akiba puknami asumna saknibana lamboibasing hatpagi pau leraktugi ningthawna tarakpadagi manai masel kaya tharaktuna sakniba nupadubu phaduna konungda pukre aduga ningthawna karigidamak lamboibasingdu halibanu haina hangbada mahakna noma lainingba nupa amana magi mamangda lamboiba ama hatkibada sanalupa onkirigi wari adu lirami aduga ayaksu lamboibasi hatuna inakunba oigi haina khanbadagi thabasing asu tawkhibani haina khumnami adudagidi ningthawna manaising adu thaduna lairaba lainingba nupa adu amuk kaholuraga wafamdu chumbra haina hanglami matam aduda lairaba lainingba nupa aduna asemba warising adu liraduna ayhangna hatkiba adudi asemba lamboiba natte mangba taklamba mayagi lamboiba ning hajirami wari pumba ningthawna tara matungda lainingba lairaba nupa adubu mara laite haiduna thadokre aduga mayumda hannuna lapna khaba magi nupi amadi masasing lengana thamoi sengna suja nungjaduna amadi laiba nungjabagi mai mangi lamboiba hatkibagi sanalupa kaya adu phangjaduna nungaina panki amaromdana suningdaba langnam tawba niraga saningba phattaba thabak tawraga nungaigani khanba karam chawba chakniba adubuna ningthawna lamboibasing hatkibagi dandi oina sibagi chairak piki